ꯑꯍꯥꯟꯕꯃꯛꯇꯗ ꯃꯌꯥꯝꯕꯨ ꯆꯦꯅꯦꯜ ꯑꯁꯤꯗ ꯇꯔꯥꯝꯅ ꯑꯣꯛꯆꯔꯤ꯫ ꯑꯁꯤꯒꯤ ꯚꯤꯗꯤꯑꯣ ꯑꯁꯤꯗꯤ ꯄꯥꯟꯒ ꯑꯙꯥꯔꯒ ꯀꯔꯝꯅ ꯂꯤꯡꯛ ꯇꯧꯒꯗꯒꯦ ꯍꯥꯏꯕꯗꯨꯅꯤ꯫ ꯍꯧꯖꯤꯛꯇꯤ ꯇꯉꯥꯏ ꯐꯗꯅ ꯄꯥꯟꯒ ꯑꯙꯥꯔꯒ ꯂꯤꯡꯛ ꯇꯧꯗꯕ ꯌꯥꯗꯕ ꯗꯔꯀꯥꯔ ꯑꯣꯏꯔꯒꯁꯨ ꯑꯩꯈꯣꯏꯒꯤ ꯄꯥꯟꯒ ꯑꯙꯥꯔ ꯇꯧꯕ ꯀꯝꯄ꯭ꯌꯨꯇꯔ ꯁꯦꯟꯇꯔꯅꯆꯤꯡꯕ ꯅꯠꯇ꯭ꯔꯒ ꯈꯪꯅ ꯆꯥꯟꯅꯕ ꯏꯃꯨꯡ ꯃꯅꯨꯡꯗ ꯍꯧꯖꯤꯛ ꯆꯪꯕꯒꯤ ꯈꯨꯗꯣꯡꯆꯥꯗꯕ ꯅꯨꯡꯉꯥꯏꯇꯕ ꯑꯁꯤꯒꯤꯗꯃꯛꯇ ꯀꯣꯛꯅꯕꯒꯤꯗꯃꯛꯇ ꯀꯔꯝꯅ ꯏꯁꯥꯒꯤ ꯃꯣꯕꯥꯏꯜꯗ ꯄꯥꯟꯒ ꯑꯙꯥꯔꯒ ꯂꯤꯡꯛ ꯇꯧꯒꯗꯒꯦ ꯍꯥꯏꯕꯗꯨ ꯚꯤꯗꯤꯑꯣ ꯑꯁꯤꯒꯤ ꯃꯇꯦꯡꯅ ꯇꯥꯛꯆꯔꯛꯀꯦ꯫ ꯚꯤꯗꯤꯑꯣ ꯑꯁꯤ ꯍꯧꯗ꯭ꯔꯤꯉꯩ ꯃꯃꯥꯡ ꯀꯔꯤꯒꯨꯝꯕ ꯑꯗꯣꯝꯅ ꯆꯦꯅꯦꯜ ꯑꯁꯤ ꯁꯕꯁꯀ꯭ꯔꯥꯏꯕ ꯇꯧꯗꯕꯗꯤ ꯇꯧꯕꯤꯔꯝꯃꯣ, ꯂꯥꯏꯛ ꯕꯇꯟ ꯅꯝꯕꯤꯔꯝꯃꯣ ꯑꯃꯗꯤ ꯁꯦꯌꯔ ꯇꯧꯕꯤꯔꯝꯃꯣ꯫ ꯑꯍꯥꯟꯕꯃꯛꯇꯗ ꯑꯗꯣꯝꯒꯤ ꯀ꯭ꯔꯣꯝ ꯕ꯭ꯔꯥꯎꯖꯔꯗ ꯆꯪꯕꯤꯔꯣ, ꯑꯗꯨꯒ ꯇꯥꯏꯞ ꯇꯧꯕꯤꯔꯣ www.incometax.gov.in ꯗ ꯆꯪꯕꯤꯔꯣ꯫ ꯏꯟꯀꯝ ꯇꯦꯛꯁꯀꯤ ꯋꯦꯕ ꯄꯦꯖ ꯊꯣꯛꯂꯛꯑꯦ꯫ ꯊꯣꯛꯂꯛꯑ ꯃꯇꯨꯡꯗ ꯑꯩꯈꯣꯏꯒꯤ ꯄꯥꯟꯁꯤ ꯍꯥꯟꯅ ꯑꯙꯥꯔ ꯂꯤꯡꯛ ꯇꯧꯈ꯭ꯔꯕ ꯇꯧꯗ꯭ꯔꯤꯕ ꯍꯥꯏꯗꯨ ꯆꯦꯛ ꯍꯥꯟꯅ ꯇꯧꯊꯣꯛꯄꯤꯔꯣ꯫ ꯆꯦꯛ ꯇꯧꯊꯣꯛꯅꯕꯒꯤꯗꯃꯛꯇ ꯑꯍꯨꯝꯁꯨꯕꯗ ꯂꯩꯕ ꯂꯤꯡꯛ ꯑꯙꯥꯔ ꯅꯣ ꯑꯕꯥꯎꯠ ꯌꯣꯔ ꯑꯙꯥꯔ ꯄꯥꯟ ꯁ꯭ꯇꯦꯇꯁ ꯑꯁꯤ ꯍꯥꯟꯅ ꯅꯝꯕꯤꯔꯒ ꯆꯪꯉꯒ ꯌꯦꯡꯕꯤꯔꯣ꯫ ꯑꯍꯥꯟꯕꯗ ꯑꯩꯈꯣꯏꯒꯤ ꯄꯥꯟ ꯅꯝꯕꯔꯗꯨ ꯅꯝꯕꯤꯔꯣ꯫ ꯄꯥꯟ ꯅꯝꯕ ꯃꯇꯨꯡꯗ ꯏꯁꯥꯒꯤ ꯑꯙꯥꯔꯒꯤ ꯅꯝꯕꯔ ꯑꯗꯨ ꯃꯈꯥꯒꯤꯁꯤꯗ ꯅꯝꯕꯤꯔꯣ꯫ ꯅꯝꯕ ꯂꯣꯏꯔꯕ ꯃꯇꯨꯡꯗ ꯑꯩꯈꯣꯏꯒꯤ ꯁꯤꯗ ꯌꯥꯎꯔꯤꯕ ꯚ꯭ꯌꯨ ꯂꯤꯡꯛ ꯑꯙꯥꯔ ꯁ꯭ꯇꯦꯇꯁꯁꯤꯗ ꯑꯃꯨꯛ ꯅꯝꯕꯤꯔꯣ꯫ ꯀꯔꯤꯒꯨꯝꯕ ꯑꯩꯈꯣꯏ ꯑꯗꯣꯝꯒꯤ ꯄꯥꯟ ꯀꯥꯔꯗ ꯑꯗꯨ ꯑꯙꯥꯔ ꯂꯤꯡꯛ ꯇꯧꯔꯝ ꯇꯥꯔꯗꯤ ꯁꯤꯗ ꯊꯣꯛꯂꯛꯏꯕ ꯁꯨꯃꯥꯏꯅ ꯏꯟꯇꯔꯐꯦꯁ ꯁꯨꯃꯥꯏꯅ ꯊꯣꯛꯂꯛꯀꯅꯦꯕꯀꯣ꯫ ꯁꯨꯃꯥꯏꯅ ꯊꯣꯛꯂꯛꯇ ꯇꯥꯔꯗꯤ ꯑꯗꯣꯝꯒꯤ ꯄꯥꯟ ꯑꯗꯨ ꯑꯙꯥꯔꯒ ꯂꯤꯡꯛ ꯇꯧꯗ꯭ꯔꯦꯕꯀꯣ꯫ ꯂꯤꯡꯛ ꯇꯧꯅꯕꯒꯤꯗꯃꯛꯇ ꯉꯁꯥꯏꯒꯤ ꯂꯤꯡꯛ ꯇꯧꯅꯕꯒꯤ ꯑꯥꯏꯀꯣꯟꯗꯨꯗ ꯑꯃꯨꯛ ꯆꯪꯕꯤꯔꯅꯤ꯫ ꯂꯤꯡꯛ ꯇꯧꯅꯕꯒꯤꯗꯃꯛꯇ ꯑꯅꯤꯁꯨꯕꯗ ꯌꯥꯎꯔꯤꯕ ꯂꯤꯡꯛ ꯑꯙꯥꯔ ꯋꯤꯠ ꯄꯥꯟ ꯇꯨ ꯑꯙꯥꯔꯁꯤꯗ ꯆꯪꯕꯤꯔꯅꯤ꯫ ꯆꯪꯕꯤꯔꯕ ꯃꯇꯨꯡꯗ ꯑꯍꯥꯟꯕꯗ ꯑꯗꯣꯝꯒꯤ ꯄꯥꯟ ꯅꯝꯕꯔ ꯃꯦꯟꯕꯤꯔꯅꯤ꯫ ꯄꯥꯟ ꯅꯝꯕ ꯃꯇꯨꯡꯗ ꯑꯩꯈꯣꯏꯒꯤ ꯑꯙꯥꯔ ꯅꯝꯕꯔ ꯑꯗꯣꯝꯒꯤ ꯑꯙꯥꯔ ꯅꯝꯕꯔꯗꯨ ꯑꯃꯨꯛ ꯅꯝꯕꯤꯔꯣ꯫ ꯑꯙꯥꯔ ꯅꯝꯕꯔ ꯅꯝꯕ ꯃꯇꯨꯡꯗ ꯑꯙꯥꯔꯗ ꯏꯕ ꯑꯗꯣꯝꯒꯤ ꯃꯤꯡꯗꯨ ꯑꯃꯨꯛ ꯁꯤꯗ ꯃꯦꯟꯁꯤꯟꯕꯤꯔꯣ꯫ ꯑꯗꯣꯝꯒꯤ ꯃꯤꯡ ꯏꯕ ꯂꯣꯏꯔꯕ ꯃꯇꯨꯡꯗ ꯃꯣꯕꯥꯏꯜ ꯅꯝꯕꯔꯁꯤ ꯑꯃꯨꯛ ꯅꯝꯕꯤꯔꯣ꯫ ꯃꯣꯕꯥꯏꯜ ꯅꯝꯕꯔꯁꯤꯗꯤ ꯑꯩꯈꯣꯏꯅ ꯍꯧꯖꯤꯛ ꯍꯧꯖꯤꯛ ꯄꯥꯏꯅꯔꯤꯕ ꯃꯣꯕꯥꯏꯜ ꯅꯝꯕꯔꯁꯤ ꯑꯣꯏꯒꯗꯕꯅꯦꯕꯀꯣ, ꯃꯔꯝꯗꯤ ꯅꯝꯕꯔꯗꯨꯗ OTP ꯑꯃ ꯂꯥꯛꯀꯗꯕꯅꯦꯕ꯫ ꯃꯣꯕꯥꯏꯜ ꯅꯝꯕꯔ ꯃꯇꯨꯡꯗ ꯑꯩꯈꯣꯏꯒꯤ ꯑꯗꯣꯝꯒꯤ ꯑꯙꯥꯔꯗꯨꯗ ꯑꯩꯈꯣꯏꯒꯤ ꯗꯦꯠ ꯑꯣꯐ ꯕꯥꯔꯊꯁꯤ ꯑꯩꯈꯣꯏ ꯆꯍꯤꯗꯪ ꯌꯥꯎꯕ ꯑꯣꯏꯔꯒꯗꯤ ꯃꯊꯛꯀꯤꯁꯤꯗ I have only year of birth in Aadhaar card ꯅꯝꯕꯤꯔꯣ꯫ ꯀꯔꯤꯒꯨꯝꯕ ꯑꯩꯈꯣꯏꯒꯤ ꯗꯦꯠ ꯑꯣꯐ ꯕꯥꯔꯊꯁꯤ ꯐꯨꯜ ꯌꯥꯎꯔꯒꯗꯤ ꯇꯤꯛ ꯇꯧꯕꯤꯔꯒꯅꯨ꯫ ꯑꯗꯨꯒꯤ ꯃꯊꯪꯗ I agree validate my ꯑꯙꯥꯔꯁꯤꯗ ꯑꯃꯨꯛ ꯅꯝꯕꯤꯔꯣ, ꯀ꯭ꯂꯤꯛ ꯇꯧꯕꯤꯔꯣ, ꯑꯗꯨꯒ ꯂꯤꯡꯛ ꯑꯙꯥꯔꯁꯤꯗ ꯀ꯭ꯂꯤꯛ ꯇꯧꯕꯤꯔꯣ꯫ ꯑꯗꯨꯒ ꯑꯩꯒꯤꯗꯤ ꯑꯣꯜꯔꯦꯗꯤ ꯍꯥꯟꯅ ꯇꯧꯈ꯭ꯔꯕꯅꯤꯅ ꯁꯤꯗ ꯊꯣꯛꯂꯛꯑꯦ Your PAN is already linked to given Aadhaar ꯅ ꯊꯣꯛꯂꯛꯑꯦ꯫ ꯚꯤꯗꯤꯑꯣ ꯑꯁꯤꯕꯨ ꯂꯣꯏꯕ ꯐꯥꯎꯕ ꯌꯦꯡꯕꯤꯕꯒꯤꯗꯃꯛꯇ ꯃꯌꯥꯝꯕꯨ ꯊꯥꯒꯠꯆꯔꯤ, ꯑꯃꯗꯤ ꯆꯦꯅꯦꯜ ꯑꯁꯤꯕꯨ ꯁꯕꯁꯀ꯭ꯔꯥꯏꯕ ꯇꯧꯕ, ꯂꯥꯏꯛ ꯇꯧꯕ, ꯁꯦꯌꯔ ꯇꯧꯕ ꯀꯥꯎꯕꯤꯒꯅꯨ꯫